ꯃꯈꯣꯏꯗ ꯈꯤꯇꯪ ꯑꯩꯅ ꯎꯖꯕꯅꯤ꯫ ꯃꯥꯗꯤ ꯐꯨꯠꯕꯣꯜꯗ ꯐꯥꯎꯈ꯭ꯔꯦ ꯑꯗꯨꯅ ꯍꯥꯏꯔꯒ ꯍꯦꯛꯇ ꯐꯨꯠꯕꯣꯜꯁꯤꯗꯩꯗ ꯄꯪꯆꯠꯇ ꯆꯠꯄ ꯀꯥꯡꯕꯨ ꯈꯔꯁꯨ ꯂꯩ꯫ ꯃꯥꯗꯤ ꯏꯁꯩꯗ ꯈꯔ ꯐꯥꯎꯈ꯭ꯔꯦ, ꯏꯁꯩꯁꯤꯗ ꯄꯪꯆꯠꯇ ꯆꯠꯄ꯫ ꯃꯥꯅ ꯂꯥꯏꯔꯤꯛꯇ ꯐꯥꯎꯈ꯭ꯔꯦ ꯍꯥꯏꯅ ꯂꯥꯏꯔꯤꯛ ꯄꯪꯆꯠꯇ ꯆꯠꯄ꯫ ꯑꯗꯨꯒ ꯃꯗꯨꯗꯒꯤ ꯍꯌꯦꯡ ꯆꯥꯟꯅꯔꯛꯇ꯭ꯔꯒ ꯂꯩꯍꯧꯔꯕ ꯀꯥꯟꯗ ꯑꯩꯈꯣꯏꯒꯤ ꯈꯨꯟꯅꯥꯏꯁꯤꯗꯩꯗ ꯀꯔꯤ ꯍꯥꯏꯅꯤ, ꯑꯩꯁꯦ ꯆꯟꯅꯗ꯭ꯔꯕꯒꯨꯝ ꯅꯤꯡꯕ ꯀꯥꯏꯕꯒꯤ ꯊꯣꯛꯄꯗꯣ, ꯃꯗꯨꯗꯩꯗ ꯑꯩꯅ ꯈꯤꯇꯪ ꯃꯗꯨꯗ ꯑꯩꯒꯤ ꯒ꯭ꯌꯥꯟ ꯁꯤꯌꯥꯔꯁꯦ ꯇꯧꯖꯕꯅꯤ꯫ ꯑꯩꯈꯣꯏ ꯃꯤꯑꯣꯏꯕꯁꯦ ꯄꯣꯛꯄꯗ ꯑꯩꯈꯣꯏꯒꯤ ꯑꯙꯤꯀꯥꯔ ꯑꯃꯃꯝ ꯂꯣꯏ ꯄꯤꯔꯛꯑꯦ, ꯑꯩꯅ ꯈꯟꯖꯕ ꯀꯥꯟꯗ꯫ ꯃꯤꯑꯣꯏꯕꯁꯤ ꯄꯣꯛꯄꯗ ꯃꯥꯒꯤ ꯏꯟꯕꯣꯔꯟ ꯔꯥꯏꯠ ꯍꯥꯏꯕ ꯇꯥꯏ, ꯃꯌꯥꯝꯅ ꯏꯟꯕꯣꯔꯟ ꯀ꯭ꯋꯥꯂꯤꯇꯤ ꯍꯥꯏꯕꯗꯣ, ꯑꯗꯨ ꯑꯩꯒꯤ ꯇꯥꯝꯗꯗꯤ ꯀꯔꯤ ꯍꯥꯏꯅ, ꯏꯟꯕꯣꯔꯟ ꯔꯥꯏꯠ, ꯃꯤꯑꯣꯏꯕꯁꯤ ꯄꯣꯛꯄꯗ ꯑꯩꯈꯣꯏꯒꯤ ꯍꯛ ꯑꯃꯃꯝ ꯄꯤꯔꯛꯑꯦ, ꯑꯩꯒꯤ ꯑꯙꯤꯀꯥꯔ ꯑꯃ ꯄꯤꯔꯛꯑꯦ꯫ ꯑꯙꯤꯀꯥꯔꯗꯨꯒ ꯆꯠꯅꯕ, ꯆꯥꯟꯅꯒꯗꯕ ꯂꯝꯕꯤ ꯊꯤꯔꯒ ꯆꯠꯄꯤꯌꯣ ꯍꯥꯏꯖꯕꯅꯤ ꯑꯩꯅ ꯍꯥꯏꯖꯔꯤꯕ ꯑꯥꯄꯤꯜꯁꯦ꯫ ꯃꯔꯝꯗꯤ ꯑꯣꯟꯅꯔꯒꯗꯤ ꯄꯨꯡ ꯌꯩꯕꯒꯤ ꯑꯙꯤꯀꯥꯔ ꯇꯣꯞ ꯇꯣꯞꯄ ꯑꯗꯨꯒꯨꯝꯂꯕ ꯑꯩꯈꯣꯏꯒꯤ ꯆꯠꯅꯕꯤ, ꯑꯩꯈꯣꯏ ꯅꯥꯠ, ꯑꯩꯈꯣꯏꯒꯤ ꯐꯤꯖꯦꯠ, ꯑꯩꯈꯣꯏꯒꯤ ꯂꯩꯇꯦꯡ ꯀꯌꯥꯁꯤ ꯆꯍꯤ 2000ꯒꯤ ꯃꯃꯥꯡꯗꯒꯤ ꯉꯥꯛꯇꯨꯅ ꯆꯠꯅꯗꯨꯅ ꯂꯥꯛꯏ ꯍꯥꯏꯕꯁꯤ ꯉꯁꯤꯒꯤ ꯃꯤꯄꯨꯝ ꯈꯨꯗꯤꯡꯃꯛꯅ ꯈꯪꯂꯕ ꯋꯥꯐꯝ ꯑꯃꯅꯤ꯫ ꯍꯥꯏꯔꯤꯕ ꯑꯁꯤꯒꯨꯝꯂꯕ ꯆꯍꯤ 2000ꯒꯤ ꯍꯥꯛꯇꯛꯇꯒꯤ ꯂꯥꯛꯏꯕ ꯑꯗꯨꯒꯨꯝꯂꯕ ꯑꯩꯈꯣꯏꯒꯤ ꯆꯠꯅꯕꯤꯁꯤꯡ ꯑꯁꯤ ꯌꯣꯛꯈꯠꯄ ꯍꯥꯏꯕꯁꯤ ꯌꯥꯝꯅ ꯇꯉꯥꯏ ꯐꯗꯦ ꯍꯥꯏꯕꯒꯤ ꯋꯥꯐꯝ ꯑꯗꯨꯗꯅꯤ ꯌꯦꯅꯤꯡꯀꯣꯟꯅ ꯑꯍꯦꯟꯕ ꯑꯍꯥꯟꯕ ꯃꯤꯠꯌꯦꯡ ꯊꯝꯂꯤꯕꯁꯤ꯫ ꯑꯩꯈꯣꯏꯅ ꯈꯪꯉꯤ ꯃꯗꯨꯗꯤ ꯖꯥꯇꯤ ꯑꯃꯒꯤ, ꯐꯨꯔꯨꯞ ꯑꯃꯒꯤ ꯃꯁꯛ ꯇꯥꯛꯄ ꯍꯥꯏꯕꯁꯤ ꯑꯩꯈꯣꯏꯒꯤ ꯀꯜꯆꯔ, ꯑꯩꯈꯣꯏꯒꯤ ꯅꯥꯠ, ꯑꯩꯈꯣꯏꯒꯤ ꯐꯤꯖꯦꯠ, ꯑꯩꯈꯣꯏꯒꯤ ꯂꯩꯇꯦꯡꯅ ꯃꯁꯛ ꯇꯥꯛꯏ ꯍꯥꯏꯕꯁꯤ ꯑꯩꯈꯣꯏ ꯄꯨꯝꯅꯃꯛꯅ ꯈꯪꯉꯤ꯫ ꯑꯁꯤꯒꯨꯝꯂꯕ ꯑꯩꯈꯣꯏꯒꯤ ꯀꯜꯆꯔ, ꯑꯩꯈꯣꯏꯒꯤ ꯅꯥꯠꯁꯤꯡ ꯑꯁꯤꯒꯤ ꯃꯅꯨꯡꯗ ꯅꯦꯔꯦꯇꯤꯚ ꯑꯥꯔꯠ ꯐꯣꯝꯒꯤ ꯃꯅꯨꯡꯁꯨ ꯆꯜꯂꯤꯕ ꯑꯗꯨꯒꯨꯝꯂꯕ ꯈꯨꯅꯨꯡ ꯏꯁꯩ, ꯈꯣꯡꯖꯣꯝ ꯄꯔꯕ ꯑꯃꯁꯨꯡ ꯄꯦꯅꯥ ꯍꯥꯏꯕ ꯑꯗꯨꯒꯨꯝꯂꯕ ꯑꯥꯔꯠ ꯐꯣꯝꯁꯤꯡ ꯑꯁꯤ ꯃꯃꯥꯡꯗꯁꯨ ꯏꯀꯥꯏ ꯈꯨꯝꯅꯖꯔꯤꯕ ꯑꯣꯖꯥ ꯃꯤꯡ ꯑꯣꯏꯅ ꯄꯟꯖꯔꯦ, ꯑꯣꯖꯥ ꯁꯨꯟꯗꯔꯤꯅ ꯊꯝꯕꯤꯔꯝꯃꯤ꯫ ꯍꯥꯏꯔꯤꯕ ꯑꯥꯔꯠ ꯐꯣꯝꯁꯤꯡ ꯑꯁꯤ ꯈꯔ ꯃꯈꯩ ꯇꯥꯗꯕꯒꯨꯝꯅ ꯇꯧꯁꯜꯂꯛꯄꯒꯤ ꯃꯑꯣꯡ ꯑꯃ ꯂꯩꯇꯕ ꯅꯠꯇꯦ ꯍꯥꯏꯕꯁꯤ ꯃꯃꯥꯡꯗ ꯊꯝꯈ꯭ꯔꯦ꯫ ꯈꯨꯅꯨꯡ ꯏꯁꯩꯁꯤ ꯑꯩꯈꯣꯏꯅ ꯄꯤꯛꯂꯤꯉꯩ ꯃꯇꯝ, ꯈꯣꯡꯖꯣꯝ ꯄꯔꯕꯁꯤ ꯑꯩꯈꯣꯏꯅ ꯄꯤꯛꯂꯤꯉꯩ ꯃꯇꯝꯗ ꯌꯨꯝ ꯌꯨꯝꯒꯤ ꯑꯗꯨꯒꯨꯝꯂꯕ ꯑꯩꯈꯣꯏꯒꯤ ꯁꯨꯃꯥꯡꯁꯤꯡꯗ ꯀꯧꯗꯅ ꯑꯍꯜ ꯂꯃꯟꯁꯤꯡ ꯑꯁꯤꯗ ꯑꯩꯈꯣꯏꯒꯤ ꯈꯣꯡꯖꯣꯝ ꯄꯔꯕꯁꯤ ꯇꯥꯍꯟꯗꯅ, ꯈꯨꯅꯨꯡ ꯏꯁꯩꯁꯤ ꯇꯥꯍꯟꯗꯅ ꯇꯧꯅꯔꯝꯃꯤ꯫ ꯑꯗꯨꯕꯨ ꯍꯥꯏꯔꯤꯕ ꯑꯗꯨꯒꯨꯝꯂꯕ ꯑꯩꯈꯣꯏꯒꯤ ꯑꯥꯔꯠ ꯐꯣꯝꯁꯤꯡ ꯑꯁꯤ ꯍꯧꯖꯤꯛꯇꯤ ꯁꯤꯊꯔꯛꯄ, ꯑꯗꯨꯒ ꯃꯇꯝꯒꯤ ꯃꯇꯨꯡ ꯏꯟꯅ ꯋꯦꯁꯇꯔꯟ ꯂꯣꯝꯒꯤ ꯑꯗꯨꯒꯨꯝꯂꯕ ꯑꯩꯈꯣꯏꯒꯤ ꯏꯁꯩꯒꯤ ꯁꯩꯁꯛ ꯁꯩꯗꯥ ꯃꯌꯥꯝꯁꯤꯡ ꯑꯁꯤꯅ ꯍꯨꯝꯖꯤꯜꯂꯛꯄꯁꯤꯅ ꯃꯔꯝ ꯑꯣꯏꯔꯀꯥꯟꯗ ꯑꯩꯈꯣꯏꯒꯤ ꯂꯩꯖꯔꯤꯕ ꯑꯗꯨꯒꯨꯝꯂꯕ ꯑꯥꯔꯠ ꯐꯣꯝ ꯑꯁꯤ ꯃꯥꯏꯀꯩ ꯑꯃꯗ ꯆꯠꯈꯤꯕꯗꯧꯅ ꯇꯧꯔꯛꯄꯁꯤ, ꯃꯁꯤꯗꯒꯤ ꯑꯩꯈꯣꯏꯅ ꯃꯤꯄꯥꯏꯖꯗꯅ ꯑꯁꯤꯒꯨꯝꯕ ꯑꯥꯔꯠ ꯐꯣꯝ ꯑꯁꯤ ꯌꯣꯛꯈꯠꯇꯕ ꯌꯥꯗꯦ, ꯅꯠꯇ꯭ꯔꯒꯅ ꯁꯦꯝꯒꯠꯇꯕ ꯌꯥꯗꯦ ꯍꯥꯏꯕꯒꯤ ꯋꯥꯐꯝ ꯑꯗꯨꯗꯅꯤ ꯑꯩꯈꯣꯏꯅ ꯌꯦꯅꯤꯡꯀꯣꯟꯅ ꯑꯍꯥꯟꯕ ꯄ꯭ꯔꯥꯏꯌꯣꯔꯤꯇꯤ ꯑꯣꯏꯅ ꯊꯝꯃꯒ ꯑꯩꯈꯣꯏꯅ ꯍꯥꯏꯔꯤꯕ ꯅꯨꯃꯤꯠ 10ꯅꯤꯒꯤ ꯋꯥꯛꯁꯣꯞ ꯑꯁꯤ ꯄꯥꯡꯊꯣꯛꯆꯕꯅꯤ꯫